ꯍꯣꯏ꯫ ꯏꯕꯥꯅꯤ ꯅꯨꯡꯁꯤꯅꯕ ꯐꯣꯡꯗꯣꯛꯏꯅꯦꯅ, ꯅꯨꯡꯁꯤꯅꯩꯌꯦꯅ ꯇꯥꯛꯏꯅꯦꯅ ꯑꯍꯤꯡ ꯆꯨꯞꯄ ꯋꯥꯔꯤ ꯁꯥꯕꯗꯣ꯫ ꯅꯣꯏ ꯗꯥꯝꯆꯥ, ꯑꯩꯗꯤ ꯅꯪꯒꯤ ꯅ꯭ꯌꯨꯁ ꯐꯥꯎꯗ ꯎꯔꯛꯇ꯭ꯔꯦ, ꯊꯣꯏ꯫ ꯗꯥꯝꯆꯥ, ꯑꯩꯁꯨ ꯅꯍꯥꯟ, ꯗꯥꯝꯆꯥ, ꯑꯩꯁꯨ ꯅꯍꯥꯟ ꯏꯃꯥꯅ ꯃꯪꯒ꯭ꯔꯥ ꯀꯛꯑꯝꯃꯣꯅ ꯊꯝꯃꯝꯕꯗꯣ, ꯑꯩꯈꯣꯏ ꯍꯨꯏꯒꯤ ꯍꯨꯏꯊꯤ ꯑꯣꯏꯅ ꯀꯛꯑꯒ ꯑꯩꯗꯤ ꯍꯤꯟꯖꯥꯡꯗꯨꯗ ꯊꯥꯛꯆꯜꯂꯨꯗꯅ, ꯗꯥꯝꯆꯥ꯫ ꯃꯣꯔꯣꯛ ꯃꯦꯠꯄꯗꯨꯕꯨ ꯑꯩꯗꯤ ꯆꯝꯐꯨꯠꯅꯦꯅ ꯇꯣꯠꯂꯒ ꯆꯥꯔꯨꯔꯦ, ꯑꯗꯨꯒ ꯄꯨꯛ ꯅꯨꯡꯉꯥꯏꯇ꯭ꯔꯀꯥꯟꯗꯨꯗ ꯈꯪꯉꯤ, ꯊꯣꯏ꯫ ꯃꯍꯥꯎꯒꯁꯦ ꯏꯕꯥꯅꯤ ꯅꯨꯡꯁꯤꯅꯩꯅꯦꯕꯨ, ꯊꯣꯏ, ꯑꯍꯤꯡ ꯇꯨꯝꯗꯕꯁꯤꯃꯗꯤ, ꯊꯣꯏ꯫ ꯗꯥꯝꯆꯥ, ꯑꯩꯁꯨ ꯅꯍꯥꯟ ꯕꯦꯡꯛꯇ ꯄꯩꯁꯥ ꯂꯧꯊꯣꯛꯄ ꯆꯠꯄꯅꯤꯅ ꯆꯠꯂꯒ ꯃꯤꯠꯁꯦ ꯎꯗꯗꯅ ꯍꯣꯁꯄꯤꯇꯥꯜꯗ ꯑꯣꯏꯅ ꯆꯪꯉꯖꯥꯠꯅꯤ꯫ ꯑꯗꯨ ꯃꯣꯏꯅ ꯆꯦꯛꯀ ꯄꯪꯇꯧ ꯇꯧꯔꯒ ꯄꯩꯁꯥ ꯃꯌꯥꯝ ꯂꯧꯍꯧꯔꯤꯕ꯫ ꯑꯁ, ꯑꯗꯨꯅ ꯍꯣꯔꯦꯟꯗꯤ ꯇꯨꯝꯃꯁꯤꯔꯣ, ꯗꯥꯝꯆꯥ? ꯊꯣꯏ, ꯑꯩ ꯅꯪ ꯌꯥꯝ ꯅꯨꯡꯁꯤꯕꯨ, ꯊꯣꯏ, ꯁꯛꯁꯤꯗꯤ ꯕꯣꯛꯁꯤꯡ ꯌꯥꯎꯔꯨꯕ ꯕꯥꯕꯤ ꯃꯥꯟꯁꯜꯂꯛꯑꯦ, ꯊꯣꯏ꯫ ꯑꯗꯨꯅ ꯑꯩ ꯍꯣꯔꯦꯟꯗꯤ ꯉꯟꯅ ꯇꯨꯝꯃꯁꯤ꯫ ꯑꯗꯨ ꯗꯥꯝꯆꯥ, ꯌꯥꯝ ꯇꯨꯝꯅꯤꯡꯉꯦꯀꯣ꯫ ꯑꯗꯨ ꯑꯣꯏꯔꯁꯨ ꯉꯁꯥꯏꯀꯣ, ꯑꯩꯈꯣꯏ ꯏꯃꯥꯟꯅꯕꯤꯗꯣ, ꯃꯥꯒ ꯑꯩꯒ, ꯃꯥꯒ ꯃꯥꯏ ꯅꯨꯄꯥꯒ ꯅꯍꯥꯟꯁꯦ ꯈꯠꯅꯔꯤꯀꯣ꯫ ꯑꯗꯨꯒ ꯀꯃꯥꯏꯅ ꯇꯧꯒꯦ ꯍꯥꯏꯁꯤꯗꯀꯣ, ꯗꯥꯝꯆꯥꯅ ꯈꯪꯉꯕ, ꯃꯥꯏ ꯅꯨꯄꯥꯗꯨꯅ ꯁꯨꯃꯥꯏꯅ ꯍꯥꯏꯔꯛꯏ, "ꯍꯦ, ꯅꯣꯏ ꯈꯠꯅꯒꯅꯨ, ꯑꯩ ꯈꯠꯅꯔꯒꯨꯝꯁꯤ" ꯍꯥꯏꯌꯦ꯫ ꯑꯗꯨꯗ ꯏꯃꯥꯟꯅꯕꯤꯗꯨꯅ, "ꯑꯦ, ꯅꯪꯒꯤ ꯇꯣꯛꯅꯁꯤ, ꯅꯨꯄꯥ ꯑꯇꯣꯞꯄ ꯃꯌꯥꯝ ꯂꯩꯁꯤꯅꯦꯕꯀꯣ"꯫ ꯑꯗꯨꯗꯒꯤ ꯑꯃꯨꯛ ꯏꯃꯥꯟꯅꯕꯤꯗꯨꯅ, "ꯑꯦ, ꯀꯩꯅꯣ, ꯀꯩꯅꯣꯒꯤ ꯏꯃꯥꯟꯅꯕꯤ ꯃꯃꯥꯗꯨꯅ ꯃꯥꯁꯦ ꯅꯨꯄꯤ ꯑꯇꯣꯞꯄ ꯂꯩ"꯫ ꯑꯗꯨꯗ ꯃꯣꯏꯁꯦ ꯈꯠꯅꯔꯖꯥꯠꯅꯦꯕꯀꯣ꯫ ꯃꯣꯏꯁꯦ ꯑꯗꯨꯝ ꯇꯨꯝꯈꯔꯦꯅꯦ꯫